ꯌꯥꯝ ꯅꯨꯡꯉꯥꯏꯕ ꯇꯥꯡꯀꯛ ꯑꯃ ꯍꯥꯏꯌꯣ ꯍꯥꯏꯔꯒꯗꯤ ꯑꯃꯨꯛꯁꯨ ꯉꯁꯤꯒꯤ ꯑꯣꯏꯅ ꯍꯥꯏꯇꯥꯔꯦꯀꯣ꯫ ꯍꯣꯏ, ꯁꯥꯔ꯫ ꯑꯩꯈꯣꯏꯒꯤ ꯄꯣꯂꯤꯇꯤꯀꯦꯜꯂꯤ ꯑꯩꯈꯣꯏꯅ ꯁꯨꯝ ꯌꯦꯡꯖꯕ ꯃꯇꯝꯗ ꯉꯁꯥꯏꯒꯤ ꯌꯥꯝꯅ ꯐꯖꯕ ꯑꯗꯨꯒꯨꯝꯕ ꯗꯦꯃꯣꯀ꯭ꯔꯦꯁꯤꯒꯤ ꯃꯆꯠ ꯑꯃꯒꯤ ꯃꯅꯨꯡꯗ ꯌꯥꯎꯖꯔꯤꯕ ꯔꯥꯖꯅꯤꯇꯤꯒꯤ ꯈꯣꯡꯆꯠ ꯍꯥꯏꯇꯥꯔꯦꯀꯣ꯫ ꯍꯣꯏ, ꯁꯥꯔ꯫ ꯁꯦ ꯏꯂꯦꯛꯁꯟ ꯍꯥꯏꯕ ꯋꯥꯍꯩꯗꯨ ꯑꯩꯈꯣꯏ ꯆꯍꯤ 5-5ꯒꯤ ꯑꯣꯏꯕ ꯉꯁꯥꯏꯒꯤ ꯔꯥꯏꯠ ꯀꯣ, ꯂꯤꯗꯔ ꯈꯜꯂꯒ ꯃꯤꯌꯥꯝꯒꯤ ꯌꯥꯏꯐꯅꯕ ꯑꯃꯗꯤ ꯃꯤꯌꯥꯝꯒꯤ ꯉꯁꯥꯏꯒꯤ ꯀꯥꯟꯅꯕ ꯑꯗꯩ ꯗꯤꯕꯂꯞꯃꯦꯟ ꯑꯦꯅꯤ ꯀꯥꯏꯟ ꯑꯣꯐ ꯍꯤꯔꯝ ꯑꯃꯗ ꯍꯥꯏꯇꯥꯔꯦꯀꯣ꯫ ꯍꯣꯏ, ꯁꯥꯔ꯫ ꯃꯤꯌꯥꯝꯒꯤ ꯌꯥꯏꯐꯅꯕ ꯍꯥꯏꯕꯁꯤꯅ ꯁꯨꯞꯄꯦ꯫ ꯃꯤꯌꯥꯝꯒꯤ ꯌꯥꯏꯐꯅꯕ ꯑꯗꯨꯒꯨꯝꯕ ꯊꯕꯛ ꯊꯧꯔꯝꯗ ꯃꯇꯦꯡ ꯄꯥꯡꯕ ꯑꯣꯏꯅ ꯃꯤꯌꯥꯝꯒꯤ ꯂꯤꯗꯔ ꯑꯣꯏꯌꯨ ꯍꯥꯏꯅ ꯈꯟꯕ ꯑꯗꯨꯒꯨꯝꯕ ꯆꯍꯤ 5-5ꯒꯤ ꯇꯥꯔꯝꯁꯤ ꯑꯩꯈꯣꯏ ꯌꯥꯝ ꯉꯛꯄ ꯑꯃ ꯍꯥꯏꯇꯥꯔꯦꯀꯣ꯫ ꯄꯟꯆꯥꯌꯠꯀꯤ ꯏꯂꯦꯛꯁꯟꯁꯤ ꯑꯩꯈꯣꯏ ꯀꯩ ꯍꯥꯏꯅꯤ, ꯍꯧꯈꯤꯕ ꯑꯩꯈꯣꯏ 2017 ꯃꯥꯜꯂꯤꯀꯣ꯫ 2017ꯗ ꯄꯥꯡꯊꯣꯛꯈꯤꯕ ꯏꯂꯦꯛꯁꯟ ꯃꯥꯜꯂꯤ꯫ ꯃꯥꯅꯤ꯫ ꯑꯗꯨꯅ ꯉꯁꯥꯏꯒꯤ 22ꯗ ꯂꯣꯏꯕ꯫ 22ꯗ ꯂꯣꯏꯕꯀꯣ꯫ 2017ꯗ ꯄꯥꯡꯊꯣꯛꯈꯤꯕ ꯏꯂꯦꯛꯁꯟ 2022ꯗ ꯂꯣꯏꯕꯅꯤ꯫ ꯑꯗꯨꯅ ꯁꯤꯒꯨꯝꯕ 2017ꯗ ꯄꯥꯡꯊꯣꯛꯈꯤꯕ ꯏꯂꯦꯛꯁꯟ, 2022ꯗ ꯂꯣꯏꯈꯤꯕ ꯏꯂꯦꯛꯁꯟꯁꯤ ꯑꯩꯈꯣꯏ ꯄꯟꯆꯥꯌꯠꯀꯤ ꯃꯉꯥꯁꯨꯕ ꯍꯥꯏꯇꯥꯔꯦꯀꯣ꯫ ꯍꯣꯏ, ꯁꯥꯔ꯫ ꯑꯩꯈꯣꯏꯒꯤ ꯐꯦꯁ ꯇꯔꯨꯛꯁꯨꯕ ꯏꯂꯦꯛꯁꯟ ꯄꯥꯡꯊꯣꯛꯀꯗꯧꯕꯗꯨ ꯄꯥꯡꯊꯣꯛꯇꯨꯅ ꯂꯥꯛꯈꯤꯕꯅꯤ꯫ ꯑꯗꯨꯅ ꯏꯂꯦꯛꯁꯟ ꯑꯃ ꯃꯥꯒꯤ ꯇꯦꯅ꯭ꯌꯣꯔ ꯆꯍꯤ 5 ꯂꯣꯏꯈ꯭ꯔ ꯃꯇꯨꯡꯗ ꯈꯪꯍꯧꯗꯅ ꯍꯥꯏꯇꯥꯔꯦꯀꯣ, ꯈꯪꯍꯧꯗꯅ ꯒꯣꯔꯃꯦꯟꯒꯤ ꯑꯩꯈꯣꯏꯒꯤ ꯌꯥꯝꯅ ꯄꯥꯋꯔꯐꯨꯜ ꯑꯣꯏꯕ ꯑꯗꯨꯒꯨꯝꯕ, ꯍꯥꯏꯗꯤ ꯑꯦꯛ ꯍꯥꯏꯒꯗ꯭ꯔꯥ, ꯑꯗꯨꯒꯨꯝꯕ ꯉꯁꯥꯏ ꯂꯣ ꯍꯥꯏꯒꯗ꯭ꯔꯥ, ꯅꯠꯇ꯭ꯔꯒꯅ ꯉꯁꯥꯏꯒꯤ ꯇꯧꯕ ꯉꯝꯕ ꯍꯥꯏꯒꯗ꯭ꯔꯥꯀꯣ, ꯑꯗꯨꯝ ꯍꯥꯏꯕ ꯌꯥꯔꯦꯀꯣ꯫ ꯂꯣꯏꯅ ꯃꯇꯝ ꯈꯔ ꯆꯠꯅꯕ ꯌꯥꯍꯜꯂꯤꯕꯅꯤꯅ, ꯃꯇꯝ ꯈꯔ ꯆꯠꯅꯕ ꯌꯥꯍꯜꯂꯤꯕꯅꯤꯅ ꯑꯗꯨꯝ ꯇꯧꯕ ꯉꯝꯕ ꯑꯗꯨꯝ ꯍꯥꯏꯇꯥꯔꯦꯅꯦꯀꯣ꯫ ꯑꯗꯨꯒꯨꯝꯕ ꯑꯣꯔꯗꯔ ꯑꯃ ꯍꯥꯏꯇꯥꯔꯦ, ꯒꯣꯔꯃꯦꯟꯒꯤ ꯗꯥꯏꯔꯦꯛꯇꯤꯞꯀꯤ ꯃꯇꯨꯡ ꯏꯟꯅ, ꯑꯗꯨꯒꯨꯝꯕ ꯒꯣꯔꯃꯦꯟꯒꯤ ꯗꯥꯏꯔꯦꯛꯇꯤꯞ, ꯒꯣꯔꯃꯦꯟꯒꯤ ꯗꯤꯁꯤꯖꯟꯒꯤ ꯃꯇꯨꯡ ꯏꯟꯅ ꯂꯧꯈꯤꯕ ꯋꯥꯔꯦꯞꯇ ꯂꯩꯈꯤꯕ ꯑꯗꯨꯒꯨꯝꯕ, ꯑꯗꯨ ꯑꯩꯈꯣꯏꯒꯤ ꯃꯇꯝ ꯈꯔ ꯍꯥꯏꯇꯥꯔꯦꯀꯣ, ꯃꯇꯝ ꯈꯔ ꯅꯠꯇ꯭ꯔꯒꯅ ꯑꯩꯈꯣꯏꯒꯤ ꯇꯉꯥꯏ ꯐꯗꯅ ꯀꯔꯤ ꯍꯥꯏꯅꯤ, ꯀꯟꯇꯤꯅ꯭ꯌꯨ ꯑꯣꯏꯅ ꯀꯣ, ꯚꯣꯠ ꯏꯂꯦꯛꯁꯟ ꯇꯧꯗꯅ ꯃꯌꯥꯝꯁꯤꯡꯁꯦ ꯁꯦꯂꯦꯛꯁꯟ ꯍꯥꯏꯇꯥꯔꯦꯀꯣ, ꯁꯦꯂꯦꯛꯇꯦꯠ ꯍꯥꯏꯇꯥꯔꯦꯅꯦꯀꯣ꯫ ꯍꯣꯏ, ꯁꯥꯔ꯫ ꯁꯦꯂꯦꯛꯁꯟ ꯑꯣꯏꯅ, ꯁꯦꯂꯦꯛꯇꯦꯠ ꯑꯣꯏꯅ ꯉꯁꯥꯏꯒꯤ ꯈꯟꯒꯠꯄ ꯍꯥꯏꯗꯅ ꯖꯤꯂꯥ ꯄꯔꯤꯁꯠꯁꯦ ꯁꯦꯂꯦꯛꯁꯟ ꯇꯧꯔꯛꯄ, ꯄ꯭ꯔꯙꯥꯟ ꯁꯦꯂꯦꯛꯁꯟ ꯇꯧꯔꯛꯄ, ꯑꯗꯩ ꯃꯦꯝꯕꯔꯁꯤꯡ ꯁꯦꯂꯦꯛꯁꯟ ꯇꯧꯔꯛꯄ ꯑꯁꯤ ꯌꯥꯝ ꯅꯨꯡꯉꯥꯏꯕ ꯑꯗꯨꯒꯨꯝꯕ ꯀꯔꯤ ꯍꯥꯏꯅꯤ, ꯔꯥꯖꯅꯤꯇꯤ ꯈꯣꯡꯊꯥꯡ ꯑꯃꯅꯤ꯫ ꯑꯗꯨꯒꯨꯝꯕ ꯈꯣꯡꯊꯥꯡꯗꯨ ꯍꯧꯖꯤꯛꯇꯤ ꯍꯥꯏ ꯀꯣꯔꯠ ꯑꯣꯐ ꯃꯅꯤꯄꯨꯔꯒꯤ, ꯁꯨꯄ꯭ꯔꯤꯝ ꯀꯣꯔꯠꯁꯨ ꯌꯧꯔꯦ ꯍꯥꯏꯒꯨꯝ ꯇꯧꯋꯤ ꯑꯄꯤꯜ ꯆꯠꯅꯕꯗꯀꯣ꯫ ꯍꯣꯏ, ꯁꯥꯔ꯫ ꯑꯗꯣ ꯍꯥꯏ ꯀꯣꯔꯠ ꯑꯣꯐ ꯃꯅꯤꯄꯨꯔꯒꯤ ꯗꯥꯏꯔꯦꯛꯇꯤꯞ ꯑꯃꯒꯤ, ꯗꯤꯁꯤꯖꯟ ꯑꯃꯒꯤ ꯃꯇꯨꯡ ꯏꯟꯅ ꯉꯔꯥꯡꯁꯤ ꯑꯩꯈꯣꯏ ꯍꯥꯟꯅ ꯆꯠꯅꯔꯝꯕ ꯑꯩꯈꯣꯏꯒꯤ ꯏꯂꯦꯛꯇꯦꯠ, ꯍꯥꯏꯗꯤ ꯁꯦꯂꯦꯛꯇꯦꯠ ꯍꯥꯏꯇꯥꯔꯦꯀꯣ, ꯁꯦꯂꯦꯛꯇꯦꯠ ꯃꯦꯝꯕꯔꯁꯤꯡꯗꯨ ꯑꯩꯈꯣꯏꯒꯤ ꯑꯗꯨꯒꯤ ꯑꯣꯔꯗꯔꯗꯨ ꯀꯛꯈ꯭ꯔꯦ, ꯑꯗꯨꯒ ꯊꯥ 6ꯀꯤ ꯃꯅꯨꯡꯗ ꯏꯂꯦꯛꯁꯟ ꯇꯧꯒꯗꯧꯕꯅꯤ ꯀꯥꯏꯅ ꯑꯣꯔꯗꯔ ꯊꯣꯛꯄꯤꯔꯛꯄꯁꯤꯗꯤ ꯌꯥꯝ ꯅꯨꯡꯉꯥꯏꯀꯣ꯫ ꯍꯥꯏꯗꯤ ꯍꯧꯖꯤꯛ ꯂꯩꯔꯤꯕ ꯊ꯭ꯔꯨ ꯑꯥꯎꯠ ꯗ ꯂꯤꯗꯔ, MLAꯒꯤ ꯂꯩꯔꯤꯕ ꯃꯥꯒꯤ ꯖꯨꯔꯤꯁꯗꯤꯛꯁꯟ, MLAꯁꯤꯡꯅ ꯂꯩꯕꯥꯛ ꯉꯥꯛꯏꯕꯁꯤꯒꯤ ꯖꯨꯔꯤꯁꯗꯤꯛꯁꯟꯒꯤ ꯄꯥꯔꯠ ꯑꯃꯗ ꯉꯁꯥꯏꯒꯤ ꯃꯈꯥ ꯇꯥꯕ ꯒ꯭ꯔꯥꯁꯔꯨꯠ ꯍꯥꯏꯇꯥꯔꯦꯀꯣ, ꯒ꯭ꯔꯥꯎꯟꯒꯤ ꯂꯩꯔꯤꯕ, ꯒ꯭ꯔꯥꯁꯔꯨꯠꯀꯤ ꯂꯩꯔꯤꯕ ꯖꯤꯂꯥꯗꯒꯤ ꯍꯧꯔꯒ ꯉꯁꯥꯏꯒꯤ ꯃꯦꯝꯕꯔꯁꯤꯡꯒꯤ ꯊꯥꯛꯀꯤ ꯏꯂꯦꯛꯁꯟꯁꯦ ꯁꯤꯁꯨ ꯄꯥꯔꯠ ꯑꯣꯐ ꯌꯥꯝ ꯑꯔꯨꯕ ꯁ꯭ꯇꯦꯖ ꯑꯃ ꯍꯥꯏꯇꯥꯔꯦꯀꯣ꯫ ꯑꯗꯨꯅ ꯁꯤꯒꯨꯝꯕ ꯌꯥꯝ ꯑꯔꯨꯕ ꯄꯥꯔꯠ ꯑꯣꯐ ꯈꯨꯟꯅꯥꯏꯒꯤ ꯑꯣꯏꯕ ꯑꯗꯨꯒꯨꯝꯕ ꯉꯁꯥꯏꯒꯤ ꯂꯩꯕꯥꯛ ꯑꯃ ꯁꯦꯝꯕ ꯃꯇꯝꯗ ꯆꯪꯗꯕ ꯌꯥꯗ꯭ꯔꯕ ꯑꯗꯨꯒꯨꯝꯕ ꯒ꯭ꯔꯥꯁꯔꯨꯠꯀꯤ ꯂꯩꯕ ꯏꯂꯦꯛꯁꯟꯁꯦ ꯇꯧꯍꯟꯗꯅ ꯊꯝꯃꯀꯥꯟꯗ ꯁꯦꯂꯦꯛꯁꯟ ꯑꯣꯏꯅ ꯆꯠꯄ ꯍꯥꯏꯕꯁꯤꯁꯨ, ꯁꯤꯁꯨ ꯑꯇꯥꯡꯕ ꯄꯣꯠ ꯑꯃꯅꯤ ꯍꯥꯏꯇꯥꯔꯦꯀꯣ꯫ ꯑꯗꯨꯅ ꯍꯧꯖꯤꯛꯇꯤ ꯑꯦꯁ ꯄꯔ ꯒꯣꯔꯃꯦꯟꯒꯤ ꯑꯣꯔꯗꯔ ꯑꯃꯒꯤ ꯃꯇꯨꯡ ꯏꯟꯅ ꯑꯣꯖꯥ ꯃꯥꯡꯆꯥ ꯏꯂꯦꯛꯁꯟ ꯇꯧꯕꯒꯤ ꯑꯣꯏꯕ ꯗꯥꯏꯔꯦꯛꯇꯤꯚ ꯑꯃ ꯄꯤꯔꯛꯑꯕꯅꯤꯅ ꯌꯥꯝ ꯐꯔꯦ꯫ ꯑꯗꯣ ꯍꯧꯖꯤꯛꯁꯦ ꯑꯩꯈꯣꯏꯅ ꯍꯥꯏꯖꯅꯤꯡꯉꯤꯁꯤ, ꯂꯩꯔꯤꯕ ꯂꯩꯕꯥꯛꯀꯤ ꯁꯤꯆꯨꯋꯦꯁꯟ ꯀꯣ, ꯂꯩꯕꯥꯛꯀꯤ ꯂꯩꯔꯤꯕ ꯁꯤꯆꯨꯋꯦꯁꯟꯁꯤꯗ ꯇꯉꯥꯏ ꯐꯗꯅ ꯑꯩꯈꯣꯏꯅ ꯑꯗꯨꯝ ꯃꯤ ꯈꯔꯗꯤ ꯌꯥꯎꯒꯅꯤ ꯀꯣ, ꯃꯤ ꯈꯔꯗꯤ, ꯀꯔꯝꯕ ꯃꯤꯑꯣꯏꯅꯣ ꯍꯥꯏꯇꯥꯔꯒꯗꯤ ꯑꯗꯨꯝ ꯈꯔ ꯑꯗꯨꯝ ꯄꯩꯁꯥ ꯈꯔ ꯄꯥꯏꯔꯒ ꯑꯗꯨꯝ ꯔꯥꯖꯅꯤꯇꯤ ꯇꯧꯅꯤꯡꯕ ꯍꯥꯏꯇꯥꯔꯦꯀꯣ, ꯃꯁꯥꯒꯤꯗꯤ ꯌꯦꯡꯗꯕ, ꯂꯩꯕꯥꯛꯀꯤ ꯌꯦꯡꯗꯕ, ꯃꯥꯒꯤ ꯄꯋꯥꯔꯗꯨꯗꯪ ꯄꯥꯝꯃꯒ ꯄꯋꯥꯔꯗꯨꯒꯤ ꯃꯔꯨꯝꯗ ꯃꯥꯒꯤ ꯇꯧꯅꯤꯡꯕ ꯊꯕꯛ ꯈꯔ ꯇꯧꯅꯤꯡꯕ ꯃꯤ ꯈꯔ ꯂꯩꯕ ꯀꯥꯡꯕꯨ ꯈꯔꯗꯤ ꯑꯗꯨꯝ ꯌꯥꯎꯗꯣꯏꯅꯤ ꯀꯣ꯫ ꯑꯗꯨꯅ ꯁꯤꯒꯨꯝꯕ ꯃꯌꯥꯝꯁꯦ ꯑꯩꯈꯣꯏ ꯍꯧꯖꯤꯛ ꯈꯟꯕ ꯃꯇꯝꯗ ꯒ꯭ꯔꯥꯁꯔꯨꯠꯇꯒꯤ ꯍꯧꯔꯒ ꯑꯩꯈꯣꯏ ꯄꯣꯂꯤꯇꯤꯀꯦꯜ ꯀꯦꯔꯤꯌꯔ ꯅꯠꯇ꯭ꯔꯒꯅ ꯄꯣꯂꯤꯇꯤꯀꯦꯜꯒꯤ ꯑꯣꯏꯕ ꯉꯁꯥꯏꯒꯤ ꯃꯤꯌꯥꯝꯒꯤ ꯑꯣꯏꯕ ꯁꯦꯕꯥ ꯇꯧꯅꯤꯡꯕ ꯂꯤꯗꯔꯁꯤꯡꯁꯦ ꯒ꯭ꯔꯥꯁꯔꯨꯠꯇꯒꯤ ꯍꯧꯅ ꯑꯩꯈꯣꯏ ꯈꯟꯕ ꯑꯃ ꯆꯪꯉꯤ ꯀꯣ꯫ ꯑꯗꯨꯅ ꯑꯄꯤꯛꯄ ꯂꯩꯀꯥꯏ ꯏꯂꯦꯛꯁꯟꯗ ꯈ꯭ꯋꯥꯏꯗꯒꯤ ꯂꯨꯕ ꯏꯂꯦꯛꯁꯟ ꯑꯃ ꯍꯥꯏꯌꯣ ꯍꯥꯏꯔꯒꯗꯤ ꯑꯩꯈꯣꯏ MLAꯒꯨꯝꯕ ꯂꯦꯞꯄꯁꯤꯗꯤ ꯀꯩꯁꯨ ꯍꯦꯟꯅ ꯂꯨꯗꯦꯀꯣ꯫ MLA ꯂꯦꯞꯄ ꯀꯥꯏꯁꯤꯗꯤ ꯆꯥꯎꯅ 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 ꯉꯁꯥꯏꯒꯤ ꯃꯥꯒꯤ ꯃꯥꯒꯤ ꯂꯩꯔꯤꯕ ꯀ꯭ꯋꯥꯂꯤꯇꯤ, ꯃꯥꯒꯤ ꯃꯥꯒꯤ ꯂꯩꯔꯤꯕ ꯃꯒꯨꯟ, ꯃꯥꯒꯤ ꯃꯥꯒꯤ ꯇꯧꯕ ꯉꯝꯕ ꯃꯌꯥꯝꯁꯤꯡꯗꯨꯗ ꯉꯁꯥꯏꯒꯤ ꯇꯉꯥꯏ ꯐꯗꯅ ꯀꯔꯤ ꯍꯥꯏꯅꯤ, ꯊꯥꯡꯗꯣꯛꯅꯔꯀꯥꯟꯗ ꯄꯕ꯭ꯂꯤꯛ ꯄ꯭ꯂꯦꯠꯐꯣꯝꯗ ꯉꯁꯥꯏꯒꯤ ꯉꯝꯖꯕ ꯀꯦꯝꯄꯦꯟ ꯇꯧꯅꯔꯀꯥꯟꯗ ꯉꯁꯥꯏꯒꯤ ꯑꯗꯥꯏ ꯑꯦꯔꯤꯌꯥꯗ ꯄꯕ꯭ꯂꯤꯛꯅ ꯗꯤꯁꯤꯖꯟ ꯂꯧꯕꯅꯤꯗꯅ꯫ ꯑꯗꯨꯒ ꯄꯟꯆꯥꯌꯠ ꯏꯂꯦꯛꯁꯟꯒꯨꯝꯕꯁꯤꯗꯤ ꯌꯥꯝꯅ ꯅꯤꯌꯥꯔꯦꯁ ꯗꯤꯌꯥꯔꯦꯁ ꯀꯣ, ꯑꯩꯈꯣꯏꯒꯤ ꯂꯣꯀꯦꯜ ꯃꯦꯝꯕꯔ ꯒꯥꯏꯁꯤꯗꯤ ꯇꯉꯥꯏ ꯐꯗꯅ ꯌꯨꯝꯁꯦ ꯌꯨꯝ 20 30ꯒ ꯂꯩꯖꯕꯗ, ꯃꯤ 200 300 ꯂꯩꯖꯕꯗ ꯉꯁꯥꯏꯒꯤ ꯃꯔꯤ ꯃꯇꯥ ꯃꯌꯥꯝꯁꯤ ꯒꯔ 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 ꯏꯟꯅ ꯂꯩꯕ ꯖꯒꯥꯗꯨꯗ ꯑꯩꯈꯣꯏ ꯃꯤ ꯑꯃꯈꯛ ꯍꯦꯜꯂꯒ ꯀꯣ, ꯃꯥꯅꯦ꯫ ꯃꯤ ꯑꯃꯈꯛ ꯍꯦꯜꯂꯒ ꯑꯅꯤꯈꯛ ꯍꯦꯜꯂꯒ ꯚꯣꯠ ꯀꯥꯟꯅꯗꯣꯏꯅꯦꯕ꯫ ꯑꯗꯥꯏꯒꯤ ꯑꯦꯔꯤꯌꯥꯗꯨ ꯄꯣꯂꯤꯇꯤꯛꯁ ꯇꯧꯅꯔꯛꯄꯁꯤꯗꯤ ꯁꯥꯎꯅꯔꯕꯁꯨ ꯌꯥꯗꯒꯨꯝ ꯇꯧ, then ꯉꯁꯥꯏꯒꯤ ꯍꯦꯟꯅ ꯅꯨꯡꯁꯤꯅꯅꯕ ꯍꯣꯠꯅꯔꯛꯄ ꯃꯇꯝꯗꯗꯤ ꯀꯩꯗꯧꯔꯦ? ꯃꯤ ꯃꯤꯗꯨꯒꯤ ꯃꯒꯨꯟꯁꯦ ꯑꯗꯥꯏ ꯑꯦꯔꯤꯌꯥꯗꯨꯗ ꯈꯪꯉꯛꯑꯦꯕꯀꯣ꯫ ꯑꯗꯨꯅ ꯈ꯭ꯋꯥꯏꯗꯒꯤ ꯂꯨꯕ ꯏꯂꯦꯛꯁꯟꯁꯦ ꯄꯟꯆꯥꯌꯠ ꯏꯂꯦꯛꯁꯟꯁꯤꯃꯨꯛ ꯂꯨꯕꯗꯤ ꯂꯩꯇꯦꯅ ꯂꯧꯖꯒꯦꯕꯀꯣ꯫ ꯑꯗꯨꯅ ꯁꯤꯒꯨꯝꯕ ꯌꯥꯝꯅ ꯒ꯭ꯔꯥꯎꯟꯗ ꯌꯥꯝꯅ ꯂꯨꯕ ꯑꯗꯨꯒꯨꯝꯕ ꯏꯂꯦꯛꯁꯟꯁꯦ ꯑꯩꯈꯣꯏ ꯄꯥꯡꯊꯣꯛꯇꯨꯅ ꯀꯟꯇꯤꯅ꯭ꯌꯨ ꯄ꯭ꯔꯣꯁꯦꯁ ꯑꯃ ꯑꯣꯏꯅ ꯉꯁꯥꯏꯒꯤ ꯁꯤ ꯈꯨꯗꯝ ꯑꯣꯏꯅ ꯈꯟꯒꯦ ꯍꯥꯏꯔꯒꯅ ꯉꯁꯥꯏꯒꯤ ꯑꯩꯈꯣꯏ ꯈꯨꯗꯝ ꯑꯣꯏꯅ ꯆꯍꯤ ꯇꯦꯅ꯭ꯌꯣꯔ, 2017ꯗꯒꯤ ꯍꯧꯔꯒ 2020 ꯂꯣꯏꯕ ꯃꯥꯒꯤ ꯇꯦꯅ꯭ꯌꯣꯔꯁꯤꯗ ꯍꯥꯟꯅ ꯀꯥꯔꯝꯕ ꯀꯥꯡꯕꯨꯁꯤꯡꯁꯦ ꯑꯃꯠꯇ ꯌꯥꯎꯍꯟꯗꯕꯤꯗ ꯅ꯭ꯌꯨ ꯐ꯭ꯔꯦꯁ ꯑꯣꯏꯅꯀꯣ ꯂꯣꯇ꯭ꯔꯤ ꯇꯧꯒꯦ ꯇꯧꯔ꯫ ꯑꯗꯨ ꯅꯠꯇꯕ ꯑꯩꯈꯣꯏꯅ ꯁꯨꯝ ꯌꯦꯡꯖꯕ ꯃꯇꯝꯗ ꯉꯁꯥꯏꯒꯤ ꯍꯥꯟꯅꯗꯒꯤ ꯀꯟꯇꯤꯅ꯭ꯌꯨ ꯂꯥꯛꯆꯕ ꯑꯗꯨꯝ ꯖꯤꯂꯥ ꯄꯔꯤꯁꯠ ꯀꯣ, ꯑꯗꯩ ꯃꯦꯝꯕꯔꯁꯤꯡ, ꯄ꯭ꯔꯙꯥꯟꯁꯤꯡ ꯑꯩꯈꯣꯏ ꯌꯥꯅꯔꯕꯅꯤꯅ ꯃꯥꯒꯤ ꯃꯥꯒꯤ ꯉꯝꯖ ꯉꯝꯖꯕ ꯒꯣꯔꯃꯦꯟꯗꯨꯒꯤ ꯀꯩꯅꯣꯒꯤ ꯃꯤꯁꯤꯡꯗꯨꯅ ꯌꯥꯅꯔꯕꯅꯤꯅ ꯑꯗꯨꯝ ꯁꯦꯂꯦꯛꯁꯟꯗ ꯑꯗꯨꯝ ꯌꯥꯎꯍꯟꯕ ꯍꯥꯏꯇꯥꯔꯦ ꯑꯗꯨꯝ ꯀꯣ꯫ ꯁꯦꯂꯦꯛꯁꯟꯁꯨ ꯑꯗꯨꯝ ꯄꯨꯍꯜꯂꯒ ꯑꯗꯨꯝ ꯀꯟꯇꯤꯅ꯭ꯌꯨ ꯑꯗꯨꯝ ꯄꯨꯍꯟꯕ ꯃꯤꯁꯨ ꯃꯌꯥꯝ ꯌꯥꯎꯔꯤ ꯍꯥꯏꯇꯥꯔꯦꯀꯣ꯫ ꯑꯗꯨꯅ ꯇꯧꯔꯤꯕ ꯐꯤꯕꯝꯗꯨ ꯇꯁꯦꯡꯅ ꯍꯥꯟꯅꯒꯤ ꯇꯦꯅ꯭ꯌꯣꯔꯗꯨ ꯂꯣꯏꯈ꯭ꯔꯦ, ꯂꯣꯏꯈ꯭ꯔꯕꯅꯤꯅ ꯆꯠꯅꯕ ꯌꯥꯗ꯭ꯔꯦꯅ ꯂꯩꯔꯀꯥꯟꯗ ꯉꯁꯥꯏꯒꯤ ꯏꯅꯧ ꯅꯧꯅ ꯅ꯭ꯌꯨ ꯐ꯭ꯔꯦꯁ ꯂꯣꯇ꯭ꯔꯤ ꯇꯧꯒꯦꯔꯥ ꯅꯠꯇ꯭ꯔꯒ ꯑꯃ ꯇꯧꯒꯦꯔꯥ, ꯈꯔ ꯀꯩꯅꯣꯝꯃ ꯃꯔꯝ ꯆꯥ ꯄꯣꯠ ꯑꯃ ꯇꯧꯅꯔꯝꯃꯒꯗꯤ ꯑꯗꯨꯁꯨ ꯐꯕꯀꯣ꯫ ꯑꯗꯒꯤ ꯃꯥ ꯃꯥꯒꯤ ꯍꯥꯟꯅ ꯃꯇꯝ ꯂꯣꯏꯈ꯭ꯔꯕ ꯀꯥꯡꯕꯨꯁꯤꯡꯗꯨꯁꯨ ꯑꯃꯨꯛ ꯀꯩꯗꯧꯔꯦ, ꯇꯧꯕ ꯉꯝꯕ ꯃꯤꯅꯤ, ꯍꯌꯦꯡ ꯑꯩꯒꯤ ꯔꯥꯖꯅꯤꯇꯤ, ꯑꯩꯒꯤ MLAꯒꯤ ꯆꯥꯟꯁ ꯌꯦꯡꯉꯒ, ꯑꯩꯒꯤ ꯑꯣꯏꯕ ꯃꯤ ꯌꯦꯡꯉꯒ ꯉꯁꯥꯏꯒꯤ ꯃꯥ ꯑꯗꯨꯝ ꯑꯣꯏꯍꯜꯂꯁꯤ, ꯃꯥ ꯑꯗꯨꯝ ꯑꯣꯏꯍꯜꯂꯁꯤꯅ ꯇꯧꯔꯒ ꯑꯗꯨꯝ ꯄꯪꯇꯧꯒ ꯇꯧꯔ ꯑꯣꯏꯍꯟꯕꯒꯤ ꯍꯩꯅꯕꯤ ꯑꯃ ꯁꯨꯝ ꯀꯟꯇꯤꯅ꯭ꯌꯨ ꯂꯥꯛꯈ꯭ꯔꯦꯕꯀꯣ꯫ ꯑꯗꯨꯅ ꯅꯧꯅ ꯉꯁꯥꯏ ꯃꯤꯌꯥꯝꯒꯤ ꯁꯦꯕꯥ ꯇꯧꯅꯤꯡꯕ ꯅꯠꯇ꯭ꯔꯒ ꯅꯧꯅ ꯉꯁꯥꯏꯒꯤ ꯑꯦꯔꯤꯌꯥꯗꯨꯗ ꯉꯁꯥꯏꯒꯤ ꯃꯤꯌꯥꯝꯒꯤ ꯃꯍꯨꯠ ꯁꯤꯟꯅꯤꯡꯕ ꯑꯗꯨꯒꯨꯝꯕ ꯄꯣꯂꯤꯇꯤꯀꯦꯜ ꯂꯤꯗꯔꯁꯤꯡꯗꯨꯗꯤ ꯉꯁꯥꯏ ꯑꯦꯔꯤꯌꯥꯁꯤꯗ ꯑꯗꯨꯝ ꯃꯔꯝ ꯆꯥꯗ ꯄꯣꯠ ꯑꯃꯗ ꯑꯗꯨꯝ ꯑꯩꯈꯣꯏ ꯄꯣꯔꯧꯅꯕ ꯄꯨꯛꯅꯤꯡ ꯅꯨꯡꯁꯤꯕ ꯂꯥꯛꯅꯔꯦꯗꯅ ꯄ꯭ꯔꯃꯥꯅꯤ꯫ ꯑꯗꯨꯅ ꯑꯦꯁ ꯄꯔ ꯂꯣꯒꯤ ꯃꯇꯨꯡ ꯏꯟꯅ ꯍꯧꯖꯤꯛ ꯁ꯭ꯋꯥꯏ ꯑꯦꯔꯤꯌꯥꯗ ꯌꯥꯎꯔꯤꯁꯤ ꯑꯩꯈꯣꯏꯅ ꯌꯦꯡꯖꯕ ꯃꯇꯝꯗ ꯑꯩꯈꯣꯏꯒꯤ MPR ꯑꯦꯛ ꯀꯣ, ꯑꯩꯈꯣꯏꯒꯤ ꯁꯤ ꯂꯩꯔꯤꯕ ꯃꯥꯒꯤ ꯑꯦꯃꯦꯟꯃꯦꯟ ꯑꯦꯛꯀꯤ ꯃꯇꯨꯡ ꯏꯟꯅ ꯁꯣꯛ 1994ꯒꯤ ꯁꯦꯛꯁꯟ 22ꯒꯤ ꯀ꯭ꯂꯣꯖ 3ꯗ ꯄꯤꯔꯝꯕ ꯁꯤꯖ ꯍꯥꯏꯕ ꯑꯣꯔꯤꯖꯤꯅꯦꯜ ꯋꯥꯍꯩ ꯑꯁꯤ ꯊꯝꯂꯒꯅꯤ ꯍꯥꯏꯔꯤꯀꯣ꯫ ꯁꯤꯖ ꯍꯥꯏꯕ ꯋꯥꯍꯩ ꯑꯁꯤ ꯂꯧꯊꯣꯛꯂꯒ ꯑꯩꯈꯣꯏꯒꯤ ꯑꯦꯃꯦꯟꯃꯦꯟ ꯑꯦꯛꯇ ꯀꯟꯇꯤꯅ꯭ꯌꯨ ꯍꯥꯞꯆꯤꯜꯂꯒ ꯆꯂꯥꯏꯔꯝꯕꯒꯤ ꯄꯣꯠ ꯑꯃ ꯌꯥꯎꯔꯤꯁꯤꯗꯀꯣ꯫ ꯑꯗꯩ ꯁꯤꯒꯨꯝꯕ ꯃꯌꯥꯝꯁꯤꯡꯁꯦ, ꯁꯤꯒꯨꯝꯕ ꯑꯦꯛ ꯑꯃ, ꯂꯣ ꯑꯃ ꯁꯦꯝꯗꯣꯛ ꯁꯦꯝꯖꯤꯟ ꯇꯧꯕ ꯉꯝꯃꯤꯕ ꯁꯨꯝ ꯑꯩꯈꯣꯏꯒꯤ MLA minister ꯃꯌꯥꯝ ꯍꯥꯏꯇꯥꯔꯦꯀꯣ, ꯃꯣꯏꯁꯤꯡꯁꯤꯅ ꯉꯁꯥꯏꯒꯤ ꯇꯉꯥꯏ ꯐꯗꯅ ꯑꯩꯈꯣꯏꯒꯤ ꯁꯤꯁꯇꯦꯝꯁꯤ ꯃꯇꯝ ꯃꯇꯝꯒꯤ ꯚꯣꯠ ꯀꯥꯕꯤꯔꯤꯕꯁꯤꯡꯗꯨꯅ ꯀꯩꯗꯧꯔꯦ, ꯉꯁꯥꯏꯒꯤ ꯃꯣꯏꯗ ꯄꯋꯥꯔ ꯂꯩꯔꯦ, ꯃꯣꯏꯗ ꯂꯣ ꯃꯦꯀꯤꯡ ꯕꯣꯗꯤ ꯂꯩ, ꯃꯣꯏꯗ ꯂꯣ ꯁꯦꯝꯗꯣꯛ ꯁꯦꯝꯖꯤꯟ ꯇꯧꯕ ꯉꯝꯃꯦ ꯍꯥꯏꯅ ꯃꯣꯏ ꯈꯔꯅ ꯉꯁꯥꯏ ꯉꯝꯃꯦ ꯍꯥꯏꯗꯅꯁꯨ ꯃꯁꯥꯒꯤ ꯂꯩꯖꯔꯛꯄ ꯁꯤꯁꯇꯦꯝ ꯑꯃ ꯊꯨꯒꯥꯏꯔꯀꯥꯟꯗ ꯉꯁꯥꯏꯒꯤ ꯑꯗꯨꯝ ꯄꯨꯔ ꯆꯠꯀꯅꯤ ꯍꯥꯏꯇꯥꯔꯒꯗꯤ ꯀꯣ, ꯑꯗꯨꯗꯤ ꯃꯇꯝ ꯃꯇꯝꯒꯤ ꯚꯣꯠ ꯑꯀꯥ ꯑꯀꯥꯕ ꯀꯥꯡꯕꯨꯁꯤꯡꯗꯨꯅ, ꯒꯚꯔꯟꯃꯦꯟ ꯄꯥꯏꯕ ꯄꯥꯏꯕ ꯀꯥꯡꯕꯨꯁꯤꯡꯗꯨꯅ ꯉꯁꯥꯏꯒꯤ ꯂꯣꯒ ꯑꯗꯒꯤ ꯑꯦꯛꯀꯁꯦ ꯉꯁꯥꯏꯒꯤ ꯃꯔꯝ ꯆꯥꯕ in the interest of general public of Manipur, ꯃꯅꯤꯄꯨꯔꯒꯤ ꯑꯣꯏꯅ ꯐꯒꯗꯧꯕ, ꯃꯤꯌꯥꯝꯒꯤ ꯑꯣꯏꯅ ꯐꯒꯗꯧꯕ, ꯃꯤꯌꯥꯝꯒꯤ ꯑꯣꯏꯅ ꯇꯨꯡ ꯀꯣꯏꯅ ꯆꯠꯅꯒꯗꯧꯕ, ꯁꯥꯡꯅ ꯆꯠꯀꯗꯧꯕ ꯑꯗꯨꯒꯨꯝꯕ ꯂꯣ ꯑꯃ, ꯑꯦꯛ ꯑꯃ ꯄꯥꯁ ꯇꯧꯕꯅꯤ ꯍꯥꯏꯔꯒꯗꯤ ꯋꯦꯜ ꯒꯨꯗ, ꯑꯗꯨ ꯌꯥꯝ ꯐꯩꯗꯅ꯫ ꯑꯗꯨ ꯅꯠꯇꯕ ꯉꯁꯥꯏꯒꯤ ꯄꯣꯂꯤꯇꯤꯀꯦꯜꯒꯤ ꯑꯣꯏꯕ ꯃꯥꯒꯤ ꯃꯇꯝ ꯃꯇꯝꯗꯨꯒꯤ ꯑꯣꯏꯕ ꯄꯣꯂꯤꯇꯤꯀꯦꯜ ꯃꯥꯏꯂꯦꯖ ꯂꯧꯅꯕ, ꯃꯥꯒꯤ ꯄꯣꯂꯤꯇꯤꯀꯦꯜꯒꯤ ꯑꯣꯏꯕ ꯉꯁꯥꯏꯒꯤ ꯃꯥꯏ ꯈꯨꯠ ꯁꯦꯝꯒꯠꯅꯕ ꯍꯥꯏꯇꯥꯔꯦ, ꯆꯥꯔꯖ ꯁꯦꯝꯒꯠꯅꯕ ꯍꯥꯏꯇꯥꯔꯦꯅꯦꯀꯣ꯫ ꯑꯗꯨꯒꯤ ꯃꯑꯣꯡꯗ ꯃꯁꯥꯒꯤ ꯂꯩꯖꯔꯝꯕ ꯃꯌꯥꯝ ꯑꯃ ꯁꯦꯝꯗꯣꯛꯀ ꯁꯦꯝꯖꯤꯟꯒ ꯀꯔꯪꯒ ꯇꯨꯔꯪꯒ ꯇꯧꯅꯤ ꯍꯥꯏꯇꯥꯔꯒꯗꯤ, ꯑꯗꯨ ꯇꯥꯔꯒꯗꯤ ꯑꯗꯨꯒꯤ ꯂꯣꯁꯤ ꯕꯤꯌꯣꯟ ꯉꯁꯥꯏꯒꯤ ꯂꯩꯖꯔꯤꯕ ꯉꯁꯥꯏꯒꯤ ꯀꯣꯔꯠ ꯍꯥꯏꯇꯥꯔꯦꯀꯣ, ꯂꯣꯒꯤ ꯃꯊꯛꯇ ꯀꯅꯥꯒꯨꯝꯕ ꯑꯝꯇ ꯂꯩꯇꯕꯅꯤꯅ ꯍꯧꯖꯤꯛꯇꯤ ꯀꯩꯗꯧꯔꯦ, ꯃꯗꯨꯒꯤ ꯃꯅꯨꯡꯒꯤ ꯏꯟꯇꯔꯅꯦꯜ ꯂꯩꯐꯝ ꯊꯣꯛꯄ ꯃꯌꯥꯝꯗꯣ, ꯑꯆꯨꯝ ꯑꯔꯥꯟ ꯃꯌꯥꯝꯗꯣ ꯃꯇꯝꯕꯨꯗꯤ ꯈꯔ ꯆꯪꯉꯦ, ꯑꯗꯨ ꯑꯣꯏꯔꯒꯁꯨ ꯍꯧꯖꯤꯛ ꯆꯞ ꯆꯥꯅ ꯃꯗꯨꯒꯤ ꯑꯣꯏꯕ ꯇ꯭ꯔꯥꯌꯦꯜ ꯇꯧꯅꯔꯀꯥꯟꯗꯗꯤ, ꯍꯤꯌꯥꯔꯤꯡ ꯇꯧꯅꯔꯀꯥꯟꯗꯗꯤ ꯉꯁꯤ ꯍꯥꯏ ꯀꯣꯔꯠ ꯑꯣꯐ ꯃꯅꯤꯄꯨꯔꯅ ꯉꯁꯤ ꯐꯖꯕ ꯑꯗꯨꯝ ꯋꯥꯌꯦꯜ ꯇꯥꯕꯤꯔꯤꯁꯤ ꯉꯥꯏ ꯄ꯭ꯔꯃꯥꯅꯤꯀꯣ꯫ ꯑꯗꯨꯅ ꯑꯩꯈꯣꯏꯅ ꯁꯤ ꯃꯇꯝ ꯃꯇꯝꯒꯤ ꯑꯣꯏꯅ ꯌꯥꯅ ꯌꯥꯅꯕ ꯇꯧꯅꯈꯤꯕ ꯄꯣꯠꯇꯨꯅ ꯀꯩꯗꯧꯔꯦ? ꯑꯔꯣꯏꯕꯒꯤ ꯉꯁꯥꯏꯒꯤ ꯀꯔꯤ ꯍꯥꯏꯅꯤ, ꯑꯁꯦꯡꯕ ꯖꯁꯇꯤꯁꯁꯨ ꯂꯥꯛꯑꯀꯥꯟꯗꯗꯤ ꯑꯩꯈꯣꯏꯅ ꯉꯁꯥꯏꯒꯤ ꯂꯣ ꯃꯈꯨꯠꯇ ꯄꯥꯏꯔꯀꯥꯟꯗ ꯊꯕꯛ ꯇꯧꯕ ꯉꯝꯃꯦꯅ ꯈꯟꯕꯤꯔꯤꯕ ꯑꯗꯨꯒꯨꯝꯕ ꯑꯣꯐꯤꯁꯥꯔꯁꯤꯡꯗꯨꯅ ꯉꯁꯥꯏꯒꯤ ꯇꯧꯔꯝꯕ ꯃꯌꯥꯝꯁꯤꯡꯗꯣ ꯆꯠꯅꯗ꯭ꯔꯦ ꯍꯥꯏꯔꯀꯥꯟꯗꯗꯤ, ꯃꯥꯒꯤ ꯉꯝꯕ ꯂꯣ ꯑꯁꯦꯡꯕ ꯑꯃ ꯂꯥꯛꯀꯥꯟꯗꯗꯤ, ꯑꯣꯔꯗꯔ ꯑꯃ ꯂꯥꯛꯀꯥꯟꯗꯗꯤ ꯃꯣꯏꯗꯁꯨ ꯏꯀꯥꯏꯅꯤꯡꯉꯥꯏ ꯑꯗꯨꯝ ꯑꯣꯏꯗꯅꯀꯣ꯫ ꯑꯗꯨꯅ ꯁꯤꯒꯨꯝꯕ ꯃꯌꯥꯝꯁꯤꯡꯁꯦ ꯑꯣꯖꯥ ꯃꯉꯥꯡꯁꯦ ꯑꯩꯈꯣꯏꯅ ꯍꯧꯖꯤꯛ ꯍꯥꯏꯖꯅꯤꯡꯉꯤꯁꯤ, ꯑꯦꯁ ꯄꯔ ꯂꯣꯒꯤ ꯃꯇꯨꯡ ꯏꯟꯅ ꯑꯩꯈꯣꯏꯒꯤ ꯇꯧꯐꯝ ꯊꯣꯛꯄ ꯑꯗꯒꯤ ꯇꯧꯒꯗꯧꯕ ꯃꯥꯒꯤ ꯀꯩꯅꯣꯁꯤꯡꯗꯣ, ꯍꯣꯏ, ꯑꯩꯈꯣꯏꯒꯤ ꯇꯉꯥꯏ ꯐꯗꯅ ꯌꯥꯝꯅ ꯑꯩꯈꯣꯏꯒꯤ ꯅꯦꯆꯔ ꯗꯤꯖꯥꯁꯇꯔꯒꯨꯝꯕ ꯊꯣꯛꯑꯦ, ꯅꯦꯆꯔꯦꯜ ꯀꯦꯂꯥꯃꯤꯇꯤꯒꯨꯝꯕ ꯊꯣꯛꯑꯦ, ꯅꯠꯇ꯭ꯔꯒꯅ ꯉꯁꯥꯏꯒꯤ ꯃꯥꯒꯤ ꯐꯤꯕꯝ ꯈꯔ ꯂꯩꯀꯣ, ꯑꯗꯨꯒꯨꯝꯕ ꯊꯣꯛꯑꯦ ꯍꯥꯏꯔꯀꯥꯟꯗꯅ ꯑꯃꯅꯤ꯫ ꯑꯗꯨꯒ ꯍꯧꯖꯤꯛ ꯂꯩꯔꯤꯕ ꯃꯅꯤꯄꯨꯔ ꯏꯁꯨꯁꯤ ꯃꯇꯥꯡꯗ, ꯍꯣꯏ, ꯀꯨꯀꯤ ꯂꯥꯟꯕꯨꯗꯤ ꯊꯣꯛꯈ꯭ꯔꯦꯀꯣ, ꯀꯨꯀꯤ ꯂꯥꯟꯕꯨꯗꯤ ꯊꯣꯛꯑ ꯂꯩ꯫ ꯀꯨꯀꯤ ꯂꯥꯟ ꯊꯣꯛꯏꯁꯤ ꯉꯁꯥꯏꯒꯤ ꯃꯥꯒꯤ ꯂꯣꯏꯈ꯭ꯔꯤꯕ ꯇꯦꯅ꯭ꯌꯣꯔꯁꯤ 2022 ꯂꯣꯏꯕꯅꯤꯀꯣ꯫ ꯑꯗꯨꯗꯤ 2017ꯗ ꯏꯂꯦꯛꯁꯟ ꯇꯧꯈꯤꯕꯅꯤ, ꯑꯗꯨꯒ 2022ꯗ ꯂꯣꯏꯕꯅꯤ, ꯃꯄꯨꯡ ꯐꯥ ꯂꯣꯏꯈꯤꯕꯅꯤꯀꯣ꯫ 2022 ꯂꯣꯏꯕꯁꯤ ꯑꯗꯨꯝ ꯊꯥ 2, 3 ꯅꯠꯇ꯭ꯔ 4, 5 ꯆꯣꯟꯊꯔꯒ ꯑꯗꯨꯝ ꯊꯥ ꯂꯣꯏꯒꯗꯧꯕ ꯃꯇꯝ ꯈꯔ ꯋꯥꯠꯂꯤꯉꯩ ꯃꯃꯥꯡꯗꯒꯤ ꯍꯧꯅ ꯑꯩꯈꯣꯏ ꯑꯗꯨꯝ ꯏꯂꯦꯛꯁꯟ ꯇꯧꯅꯕ ꯄ꯭ꯂꯥꯟ ꯇꯧꯕ ꯌꯥꯏꯑꯕꯀꯣ꯫ ꯑꯗꯨꯒ ꯂꯥꯟ ꯂꯥꯛꯈ꯭ꯔꯤꯁꯤꯅ 2023 ꯂꯥꯛꯆꯈꯤꯕꯅꯤꯀꯣ꯫ ꯑꯗꯨꯅ ꯌꯥꯝ ꯁꯥꯡꯕ ꯒꯦꯞ ꯑꯃ, ꯇꯧꯕ ꯌꯥꯕꯒꯤ ꯒꯦꯞ ꯑꯃ ꯂꯩꯔꯝꯃꯦ ꯍꯥꯏꯇꯥꯔꯦꯀꯣ꯫ ꯑꯗꯨꯅ ꯇꯧꯍꯟꯗꯅ ꯄꯨꯔ ꯆꯠꯈ꯭ꯔꯀꯥꯟꯗ ꯉꯁꯥꯏ ꯀꯔꯤ ꯍꯥꯏꯅꯤ, ꯑꯗꯨꯝ ꯂꯥꯟ ꯂꯥꯛꯁꯤꯟꯈ꯭ꯔ ꯃꯇꯨꯡꯗꯗꯤ ꯀꯩꯗꯧꯔꯦ? ꯂꯥꯟꯗ ꯑꯗꯨꯝ ꯈꯨꯗꯣꯡꯆꯥꯕ ꯂꯧꯔꯀꯥꯟꯗ, ꯂꯥꯟꯁꯤꯅ ꯃꯔꯝ ꯑꯣꯏꯔꯀꯥꯟꯗ ꯑꯩꯈꯣꯏ ꯇꯧꯕ ꯉꯝꯈꯤꯗꯕꯅꯤ ꯍꯥꯏꯕꯒꯤ ꯑꯣꯏꯕ ꯀꯩꯅꯣ ꯑꯃ ꯆꯠꯈꯤꯕꯗꯨꯗꯤ ꯐꯠꯇꯦ꯫ ꯇꯧꯕꯤꯒꯦ ꯈꯜꯂꯒꯗꯤ ꯃꯇꯝꯁꯤꯗ ꯃꯇꯝ ꯌꯥꯝ ꯁꯥꯡꯅ ꯐꯪꯉꯝꯃꯦ ꯍꯥꯏꯇꯥꯔꯦ, ꯑꯣꯖꯥ ꯃꯉꯥꯡꯆꯥꯀꯣ꯫ ꯑꯗꯨꯅ ꯁꯨꯝ ꯃꯌꯥꯝꯁꯤꯡꯁꯦ ꯅꯨꯡꯉꯥꯏꯇꯦ꯫ ꯑꯗꯨꯅ ꯂꯣ ꯄꯥꯏꯕꯤꯔꯤꯕ, ꯂꯣꯕꯨ ꯉꯁꯥꯏꯒꯤ ꯁꯦꯝꯕꯤꯔꯤꯕ ꯑꯗꯨꯒꯨꯝꯕ ꯉꯁꯥꯏꯒꯤ ꯕ꯭ꯌꯨꯔꯣꯀ꯭ꯔꯦꯠ, ꯀꯩꯅꯣꯒꯤ MLAs ꯃꯌꯥꯝ, ꯑꯗꯩ ꯕ꯭ꯌꯨꯔꯣꯀ꯭ꯔꯦꯠ ꯑꯣꯐꯤꯁꯥꯔ ꯃꯌꯥꯝꯁꯤꯅ ꯃꯇꯝ ꯃꯇꯝꯒꯤ ꯃꯇꯨꯡ ꯏꯟꯅ ꯑꯀꯥ ꯑꯀꯥꯕ ꯁꯔꯀꯥꯔ ꯄꯥꯏꯕ, ꯇꯧꯕ ꯉꯝꯕ ꯀꯥꯡꯕꯨꯁꯤꯡꯗꯨꯅ ꯉꯁꯥꯏ ꯀꯔꯤ ꯍꯥꯏꯅꯤ, ꯑꯗꯨ ꯃꯥꯒꯤ ꯃꯥꯒꯤ ꯃꯇꯝ ꯃꯇꯝꯗꯨꯒꯤ ꯇꯧꯅꯤꯡ ꯇꯧꯅꯤꯡꯕ ꯇꯧꯕ ꯌꯥꯕ ꯃꯑꯣꯡꯗ ꯑꯗꯨꯝ ꯇꯧꯔ ꯇꯧꯔ ꯆꯠꯈ꯭ꯔꯅꯤ꯫ ꯁꯨꯃꯥꯏꯅ ꯆꯠꯅ ꯇꯥꯔꯒꯗꯤ, ꯑꯣꯖꯥ ꯃꯉꯥꯡꯆꯥ, ꯑꯗꯨꯗꯤ ꯑꯩꯈꯣꯏ ꯂꯥꯁꯇꯗꯤ ꯂꯩꯕꯥꯛꯁꯦ ꯑꯩꯈꯣꯏꯒꯤ ꯀꯔꯤ ꯍꯥꯏꯅꯤ, ꯗꯦꯃꯣꯀ꯭ꯔꯦꯁꯤ ꯆꯠꯄꯒꯤ ꯃꯍꯨꯠꯇ ꯉꯁꯥꯏꯒꯤ ꯗꯤꯛꯇꯦꯇꯔꯒꯤ ꯄꯣꯂꯤꯁꯤ ꯑꯣꯏꯅ ꯂꯥꯛꯈꯤꯕꯒꯤ ꯀꯩꯅꯣꯁꯨ ꯂꯩ꯫ ꯑꯗꯨꯅ ꯌꯥꯏ꯫ ꯑꯗꯨꯅ ꯑꯩꯈꯣꯏ ꯍꯧꯖꯤꯛꯇꯤ ꯍꯥꯏ ꯀꯣꯔꯠ ꯑꯣꯐ ꯃꯅꯤꯄꯨꯔꯅ ꯄꯤꯔꯛꯄ ꯗꯥꯏꯔꯦꯛꯁꯟꯁꯤ, ꯃꯥꯅ ꯊꯥ 6ꯀꯤ ꯃꯅꯨꯡꯗ ꯏꯂꯦꯛꯁꯟ ꯇꯧꯒꯗꯧꯕꯅꯤꯅ ꯄꯤꯕꯤꯔꯛꯑꯒꯁꯨ, ꯏꯂꯦꯛꯁꯟ ꯀꯃꯤꯁꯟꯒꯤ ꯃꯥꯒꯤ ꯃꯇꯝ ꯁꯪꯕ ꯁꯪꯗꯕ, ꯌꯥꯕ ꯌꯥꯗꯕ ꯃꯌꯥꯝ ꯈꯔ ꯇꯧꯅꯈꯤꯗꯧ ꯃꯥꯜꯂꯤꯀꯣ꯫ ꯑꯗꯨꯕꯨ ꯑꯦꯁ ꯁꯨꯟ ꯑꯦꯁ ꯄꯣꯁꯤꯕꯜ ꯃꯗꯨ ꯑꯊꯨꯕ ꯃꯇꯝꯗ ꯄꯥꯡꯊꯣꯛꯄꯤꯔꯀꯥꯟꯗ ꯑꯩꯈꯣꯏ ꯍꯥꯡꯉꯒ ꯂꯩꯔꯕ ꯍꯥꯏꯇꯥꯔꯦꯀꯣ꯫ ꯍꯥꯡꯉ ꯂꯩꯔꯕ ꯀꯥꯡꯕꯨꯁꯤꯡꯁꯤ ꯇꯉꯥꯏ ꯐꯗꯅ ꯏꯂꯦꯛꯁꯟꯁꯤ ꯐꯤꯕꯝꯅ ꯌꯥꯔꯛꯇ꯭ꯔꯦꯅ ꯑꯣꯖꯥ ꯃꯉꯥꯡꯆꯥ ꯑꯗꯨꯝ ꯀꯟꯇꯤꯅ꯭ꯌꯨ ꯁꯨꯝ ꯄꯨꯍꯟꯒꯅꯤ ꯍꯥꯏꯇꯥꯔꯒꯗꯤ ꯑꯗꯨꯗꯤ ꯑꯦꯁ ꯄꯔ ꯂꯣꯅꯗꯤ ꯌꯥꯗꯦꯗꯅ ꯄ꯭ꯔꯃꯥꯟ꯫ ꯃꯥꯅꯦ꯫ ꯃꯥꯒꯤ ꯇꯦꯅ꯭ꯌꯣꯔꯗꯨ ꯂꯣꯏꯔꯦ, ꯂꯣꯏꯔꯒꯗꯤ ꯃꯥ ꯕ꯭ꯂꯦꯡ ꯀꯣ, ꯕ꯭ꯂꯦꯡ꯫ ꯑꯗꯨꯒ ꯃꯔꯛꯁꯤꯗ ꯑꯩꯈꯣꯏꯒꯤ ꯗꯤꯖꯥꯁꯇꯔꯒꯨꯝꯕ ꯅꯠꯇ꯭ꯔꯒ ꯅꯦꯁꯅꯦꯜ ꯀꯦꯂꯥꯃꯤꯇꯤꯒꯨꯝꯕ ꯊꯣꯛꯑꯦ ꯍꯥꯏꯇꯥꯔꯒꯗꯤ ꯃꯗꯨ ꯂꯩꯔꯤꯕ ꯒꯚꯔꯟꯃꯦꯟꯗꯨꯅ ꯑꯗꯨꯝ ꯄꯥꯏꯁꯤꯟꯕꯤꯔꯒ ꯑꯗꯨꯒ ꯇꯧꯐꯝ ꯊꯣꯛꯄ ꯍꯥꯏꯇꯥꯔꯦꯀꯣ, ꯃꯥꯒꯤ ꯃꯇꯝ ꯁꯪꯕ ꯆꯥꯕ ꯇꯧꯐꯝ ꯊꯣꯛꯄ ꯃꯌꯥꯝꯗꯨ ꯇꯧꯅꯕ ꯍꯣꯠꯅꯕꯤꯒꯗꯧꯕꯅꯦꯕꯀꯣ꯫ ꯑꯗꯨ ꯅꯠꯇꯗꯅ ꯉꯁꯥꯏꯒꯤ ꯏꯂꯦꯛꯁꯟ ꯑꯃ ꯂꯣꯏꯔꯦ, ꯑꯃꯨꯛ ꯁꯦꯂꯦꯛꯁꯟ ꯇꯧꯅꯤ꯫ ꯁꯤꯒꯤ ꯇꯥꯏꯞꯁꯤꯗ ꯍꯟꯗꯛꯁꯨ 27ꯒꯤ ꯂꯥꯛꯀꯗꯧꯔꯤꯕ ꯏꯂꯦꯛꯁꯟꯁꯦ, 27ꯒꯤ ꯂꯥꯛꯀꯗꯧꯔꯤꯕ ꯏꯂꯦꯛꯁꯟꯁꯦ, ꯑꯩꯈꯣꯏ ꯖꯦꯅꯔꯦꯜ ꯏꯂꯦꯛꯁꯟꯁꯦ, ꯑꯣꯖꯥ ꯃꯉꯥꯡꯆꯥ, ꯀꯅꯥ ꯈꯪꯅꯤ, ꯑꯩꯈꯣꯏꯒꯤ ꯌꯥꯝ ꯁꯥꯊꯤꯕ ꯀ꯭ꯔꯥꯏꯝ ꯑꯃ ꯊꯣꯛꯂꯛꯇꯅ ꯏꯂꯦꯛꯁꯟ ꯇꯧꯕ ꯉꯝꯗ꯭ꯔꯦ ꯍꯥꯏꯅ ꯍꯥꯏꯇꯥꯔꯒꯗꯤ, ꯑꯗꯨ MLAꯁꯤꯡꯁꯦ ꯑꯗꯨꯝ ꯀꯟꯇꯤꯅ꯭ꯌꯨ ꯑꯗꯨꯝ ꯁꯥꯡꯅꯗꯕ ꯌꯥꯕ ꯀꯣꯏꯁꯟ ꯑꯃ ꯂꯩꯌꯦꯕꯀꯣ꯫ ꯑꯗꯨꯅ ꯍꯣꯜ ꯃꯥꯒꯤ ꯃꯇꯝꯗꯨ ꯇꯦꯅ꯭ꯌꯨꯔꯗꯨ ꯂꯣꯏꯈꯤ ꯇꯥꯔꯒꯗꯤ ꯂꯣꯏꯔꯦ, ꯀ꯭ꯂꯣꯁ꯫ ꯃꯈꯥ ꯇꯥꯅ ꯑꯃꯨꯛ ꯇꯧꯕ ꯉꯝꯗꯕꯒꯤ ꯐꯤꯕꯝ ꯂꯩꯇꯥꯔꯒꯅ ꯃꯗꯣ PR ꯅꯠꯇ꯭ꯔꯒꯅ ꯑꯇꯣꯞꯄ ꯑꯩꯈꯣꯏ ꯒꯣꯔꯃꯦꯟ ꯍꯥꯏꯇꯥꯔꯦꯀꯣ, ꯁꯦꯟꯇꯔꯅ ꯑꯗꯨꯝ ꯇꯧꯁꯤꯟꯕ ꯑꯃ ꯇꯧꯁꯤꯟꯕꯤꯔꯀꯥꯟꯗ ꯏꯂꯦꯛꯁꯟ ꯑꯃ ꯊꯨꯅ ꯄꯥꯡꯊꯣꯛꯄꯤꯔꯀꯥꯟꯗ, ꯑꯗꯨꯒ ꯑꯩꯈꯣꯏꯒꯤ ꯀꯟꯇꯤꯅ꯭ꯌꯨ ꯄ꯭ꯔꯣꯁꯦꯁ ꯑꯃ ꯆꯠꯅꯕ ꯍꯣꯠꯅꯕꯤꯒꯗꯧꯕꯅꯦꯕ꯫ ꯑꯗꯨ ꯅꯠꯇꯗꯅ ꯉꯁꯥꯏꯒꯤ ꯗꯤꯖꯥꯁꯇꯔ ꯊꯣꯛꯑꯦ ꯅꯠꯇ꯭ꯔꯒ ꯅꯦꯆꯔꯦꯜ ꯀꯦꯂꯥꯃꯤꯇꯤ ꯊꯣꯛꯑꯦ ꯍꯥꯏꯗꯅꯁꯨ, ꯑꯗꯒꯤ ꯀꯩ ꯍꯥꯏꯅꯤ, ꯆꯍꯤ ꯀꯟꯇꯤꯅ꯭ꯌꯨ ꯑꯗꯨꯝ ꯄꯨꯊꯍꯜꯂꯒ, ꯍꯣꯏ, ꯇꯧꯕꯒꯤꯕꯨꯗꯤ ꯑꯦꯁ ꯄꯔ ꯅꯣꯔꯝꯁꯀꯤ ꯃꯇꯨꯡ ꯏꯟꯅ ꯉꯁꯥꯏꯒꯤ ꯁꯦꯝꯗꯣꯛ ꯁꯦꯝꯖꯤꯟ ꯑꯁꯤ ꯌꯥꯔꯕ ꯉꯥꯛꯇꯅꯤꯅꯀꯣ꯫ ꯑꯗꯨ ꯑꯣꯏꯔꯒꯁꯨ ꯇꯉꯥꯏ ꯐꯗꯕ ꯒꯣꯔꯃꯦꯟ ꯆꯂꯥꯏꯕ ꯌꯥꯅꯕꯒꯤꯗꯃꯛꯇ ꯀꯩꯗꯧꯒꯗꯒꯦ ꯍꯥꯏꯕꯗꯨꯅ ꯄꯥꯔꯠ ꯑꯃꯅꯤ꯫ ꯑꯗꯨꯒ ꯉꯁꯥꯏꯒꯤ ꯀꯥꯔꯤꯕ MLAꯁꯤꯡꯁꯤꯒꯤ ꯑꯣꯏꯕ ꯇꯦꯅ꯭ꯌꯨꯔ ꯂꯣꯏꯔꯕ ꯃꯇꯨꯡꯗ ꯑꯩꯈꯣꯏꯒꯤ ꯚꯣꯠ ꯇꯧꯕ ꯉꯝꯗ꯭ꯔꯦ, ꯑꯗꯨꯅ ꯃꯣꯏ ꯃꯈꯥ ꯇꯥꯅ ꯁꯥꯡꯊꯔ ꯑꯗꯨꯝ ꯄꯥꯏꯍꯟꯒꯅꯤ ꯍꯥꯏꯇꯥꯔꯒꯗꯤ, ꯑꯗꯥꯏ ꯑꯦꯔꯤꯌꯥꯗꯨꯃ ꯑꯩꯈꯣꯏ ꯈꯤꯇꯪ, ꯀꯩ ꯍꯥꯏꯅꯤ, ꯀꯟꯐ꯭ꯌꯨꯖꯤꯡ ꯍꯥꯏꯇꯥꯔꯦꯀꯣ꯫ ꯑꯗꯨꯅ ꯉꯁꯥꯏ ꯑꯦꯔꯤꯌꯥꯁꯤꯗ ꯉꯁꯥꯏꯒꯤ ꯑꯩꯈꯣꯏꯒꯤ ꯁꯦ ꯁꯦꯛꯁꯟ 1994ꯒꯤ ꯁꯦꯛꯁꯟ 22ꯒꯤ ꯀ꯭ꯂꯣꯖ, ꯁꯕ ꯀ꯭ꯂꯣꯖ 3ꯗ ꯌꯥꯎꯔꯤꯕ ꯁꯤꯖ ꯍꯥꯏꯕꯗꯣ ꯑꯗꯨꯝ ꯂꯩꯍꯜꯂꯅꯤ꯫ ꯁꯤꯖ ꯍꯥꯏꯕꯁꯤ ꯂꯩꯍꯜꯂꯀꯥꯟꯗ ꯉꯁꯥꯏꯒꯤ ꯍꯥꯟꯅꯒꯤ ꯃꯤꯒꯤ ꯑꯣꯔꯤꯖꯤꯅꯦꯜ ꯄꯣꯠꯇꯣ ꯊꯝꯂꯀꯥꯟꯗ ꯃꯣꯏꯅ ꯁꯦꯝꯗꯣꯛꯑꯝꯃꯤꯁꯦ MLA act continue ꯍꯥꯏꯕ ꯑꯃ ꯁꯦꯝꯗꯣꯛꯑꯝꯃꯤꯅꯤ ꯄ꯭ꯔꯃꯥꯅꯤꯀꯣ꯫ ꯀꯟꯇꯤꯅ꯭ꯌꯨꯗ ꯁꯦꯝꯗꯣꯛꯑꯒ ꯑꯃꯨꯛ ꯀꯟꯇꯤꯅ꯭ꯌꯨ ꯁꯨꯝ ꯇꯧꯔꯝꯕ ꯌꯥꯅꯤ ꯍꯥꯏꯇꯥꯔꯒꯗꯤ ꯚꯣꯠ ꯇꯧꯗ꯭ꯔꯁꯨ ꯌꯥꯔꯦ ꯀꯩꯅꯣ, ꯅꯠꯇ꯭ꯔꯣ? ꯑꯀꯥ ꯑꯀꯥꯕ ꯇꯤꯝꯁꯤꯅ ꯆꯍꯤ ꯆꯍꯤ ꯀꯩꯅꯣꯒꯤ ꯃꯥꯒꯤ ꯒꯣꯔꯃꯦꯟꯁꯤꯡꯗꯨꯅ ꯁꯔꯀꯥꯔꯗꯨꯅ ꯀꯟꯇꯤꯅ꯭ꯌꯨ ꯍꯥꯏꯕꯗꯣ ꯁꯦꯝꯗꯣꯛꯑꯒ ꯑꯗꯨꯝ ꯀꯟꯇꯤꯅ꯭ꯌꯨ, ꯀꯟꯇꯤꯅ꯭ꯌꯨ, ꯀꯟꯇꯤꯅ꯭ꯌꯨ ꯇꯧꯍꯟꯕ ꯌꯥꯅꯤ ꯍꯥꯏꯔꯒꯗꯤ ꯑꯩꯈꯣꯏ ꯆꯍꯤ 5-5ꯒꯤ ꯑꯣꯏꯕ ꯚꯣꯠ, ꯆꯍꯤ 5-5ꯒꯤ ꯑꯣꯏꯕ ꯃꯤꯍꯨꯠ ꯑꯐꯕ ꯈꯟꯕ, ꯆꯍꯤ 5-5ꯒꯤ ꯑꯣꯏꯕ ꯗꯤꯕꯂꯞꯃꯦꯟ ꯄ꯭ꯔꯣꯒ꯭ꯔꯥꯝꯁꯤꯡꯁꯤ ꯇꯧꯅꯗ꯭ꯔꯒꯁꯨ ꯋꯥꯟꯁ ꯑꯃꯨꯛ ꯀꯥꯈꯤꯕꯗꯨꯅ ꯑꯃꯨꯛ ꯁꯔꯀꯥꯔ ꯄꯥꯏꯔꯤ ꯀꯥꯡꯕꯨꯁꯤꯡꯗꯨꯅ ꯑꯃꯨꯛ ꯉꯁꯥꯏꯒꯤ ꯀꯟꯇꯤꯅ꯭ꯌꯨ ꯍꯥꯏꯕꯗꯣ ꯑꯗꯨꯝ ꯍꯥꯞꯆꯤꯜꯂꯒ ꯑꯗꯨꯝ ꯆꯤꯡꯉ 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 ꯄꯨꯔ ꯆꯠꯅꯤ ꯍꯥꯏꯇꯥꯔꯒꯗꯤ ꯑꯩꯈꯣꯏ ꯆꯍꯤ 10, 20, 30 ꯚꯣꯠ ꯇꯧꯗ꯭ꯔꯁꯨ ꯌꯥꯔꯦ ꯀꯩꯅꯣ, ꯅꯠꯇ꯭ꯔꯣ? ꯑꯗꯨꯒꯤ ꯄꯣꯠꯇꯨꯗꯤ ꯂꯣꯅꯁꯨ ꯌꯥꯕ ꯄꯣꯠ ꯅꯠꯇꯕꯅꯤꯅ, ꯑꯗꯣ ꯑꯦꯁ ꯄꯔ ꯒꯥꯏꯗꯂꯥꯏꯟꯒꯤ ꯃꯇꯨꯡ ꯏꯟꯅ, ꯂꯣꯒꯤ ꯃꯇꯨꯡ ꯏꯟꯅ ꯆꯍꯤ 5ꯁꯤ ꯇꯦꯅ꯭ꯌꯨꯔꯅꯤ, ꯆꯍꯤ 5ꯁꯤꯒꯤ ꯃꯇꯨꯡꯗ ꯅ꯭ꯌꯨ ꯐ꯭ꯔꯦꯁ ꯏꯂꯦꯛꯁꯟ ꯑꯃ ꯇꯧꯒꯗꯧꯕꯅꯤ ꯍꯥꯏꯕꯁꯤ ꯃꯁꯥꯅ ꯂꯩꯖꯕ ꯄꯣꯠ ꯑꯃ ꯑꯣꯏꯕꯅꯤꯅ, ꯉꯁꯥꯏꯒꯤ ꯑꯦꯔꯤꯌꯥꯁꯤꯗ ꯀꯩꯗꯧꯕ ꯌꯥꯔꯤꯒꯦ ꯑꯗꯨꯝ ꯑꯩꯈꯣꯏ ꯌꯦꯡꯕ ꯑꯃ ꯆꯪꯉꯦ꯫ ꯑꯗꯨꯅ ꯂꯩꯔꯤꯕ ꯄꯣꯠꯁꯛꯁꯦ ꯑꯩꯈꯣꯏ ꯑꯣꯖꯥ ꯃꯉꯥꯡꯆꯥ, ꯑꯩꯈꯣꯏ ꯌꯥꯝ ꯀꯨꯞꯅ ꯌꯦꯡꯀꯥꯟꯗ ꯍꯧꯖꯤꯛ ꯇꯉꯥꯏ ꯐꯗꯅ ꯇꯧꯗꯕ ꯁꯨꯡꯌꯥ ꯌꯥꯗꯕꯅꯤ꯫ ꯑꯩꯈꯣꯏ ꯒ꯭ꯔꯥꯁꯔꯨꯠꯇ ꯀꯣ, ꯒ꯭ꯔꯥꯁꯔꯨꯠꯇ ꯃꯔꯨꯑꯣꯏꯅ ꯗꯥꯏꯇ ꯂꯧꯔꯤꯕ ꯈꯨꯡꯒꯪ ꯆꯥꯎꯈꯠꯍꯟꯕ ꯅꯠꯇ꯭ꯔꯒꯅ ꯂꯩꯀꯥꯏ ꯆꯥꯎꯈꯠꯍꯟꯕ ꯅꯠꯇ꯭ꯔꯒꯅ ꯂꯩꯀꯥꯏꯒꯤ ꯑꯋꯥꯠ ꯑꯄꯥ ꯌꯦꯡꯕ ꯍꯥꯏꯁꯦ, ꯄꯟꯆꯥꯌꯠꯀꯤ ꯂꯩꯔꯤꯕ ꯑꯗꯨꯒꯨꯝꯕ ꯏꯂꯦꯛꯁꯟꯁꯤꯅ, ꯄꯟꯆꯥꯌꯠ ꯏꯂꯦꯛꯁꯟꯁꯤꯅ ꯇꯁꯦꯡꯅ ꯀꯔꯤ ꯍꯥꯏꯅꯤ, ꯆꯞ ꯆꯥꯅ ꯏꯂꯦꯛꯁꯟ ꯇꯧꯔꯕ ꯃꯇꯨꯡꯗ ꯀꯔꯤ ꯍꯥꯏꯅꯤ, ꯃꯥꯒꯤ ꯒ꯭ꯔꯥꯎꯟꯗ ꯂꯩꯔꯤꯕ ꯂꯩꯀꯥꯏ ꯂꯩꯀꯥꯏ ꯈꯨꯡꯒꯪꯗꯨꯒꯤ ꯑꯋꯥꯠ ꯑꯄꯥ ꯃꯌꯥꯝꯁꯤꯡꯁꯦ ꯈꯖꯤꯛ ꯈꯖꯤꯛꯇꯁꯨ ꯃꯦꯟꯅꯔꯀꯥꯟꯗ ꯈꯤꯇꯪ ꯆꯥꯎꯈꯠꯄ, ꯑꯗꯨꯒꯤ ꯁ꯭ꯇꯦꯖ ꯆꯥꯎꯈꯠꯄ ꯃꯃꯤ ꯂꯥꯛꯑꯀꯥꯟꯗ, then MLAꯁꯤꯅ ꯑꯃꯨꯛ ꯆꯥꯎꯅ ꯌꯦꯡꯉꯀꯥꯟꯗ ꯍꯥꯏꯇꯥꯔꯦ, ꯄ꯭ꯔꯃꯥꯟꯅꯤꯀꯣ꯫ ꯑꯗꯨꯃꯥꯏꯅ ꯑꯅꯤꯗꯨ ꯌꯥꯝꯅ ꯀꯣꯑꯣꯔꯗꯤꯅꯦꯁꯟ ꯑꯣꯏꯅ ꯆꯠꯃꯤꯟꯅꯔꯀꯥꯟꯗ, ꯈꯨꯡꯒꯪꯗ ꯃꯩ ꯄꯤꯕ, ꯈꯨꯡꯒꯪꯗ ꯏꯁꯤꯡ ꯄꯤꯕ, ꯈꯨꯡꯒꯪꯗ ꯇꯣꯏꯂꯦꯠ ꯂꯩꯇꯕ ꯇꯣꯏꯂꯦꯠ ꯁꯥꯕꯤꯕ, ꯂꯝꯕꯤ ꯆꯠꯐꯝ ꯂꯩꯇꯕ ꯂꯝꯕꯤ ꯁꯥꯕꯤꯕ, ꯋꯥꯠꯑꯦꯚꯔ, ꯑꯦꯅꯤ ꯗꯤꯕꯂꯞꯃꯦꯟ ꯏꯁꯨꯗ ꯑꯩꯈꯣꯏ ꯃꯤꯑꯣꯏꯕ ꯑꯃꯅ ꯍꯤꯡꯕ ꯆꯪꯗ ꯌꯥꯗ꯭ꯔꯕ ꯄꯣꯠꯁꯛ ꯃꯌꯥꯝ ꯑꯃ ꯉꯁꯥꯏꯒꯤ ꯑꯗꯨꯒꯨꯝꯕ ꯄꯟꯆꯥꯌꯠꯀꯤ ꯂꯩꯔꯤꯕ ꯊꯥꯛꯇꯨꯅ ꯌꯣꯝꯃ ꯄꯨꯈꯠꯂꯛꯏꯅꯦ ꯍꯥꯏꯇꯥꯔꯦ, ꯄ꯭ꯔꯃꯥꯟꯅꯤꯀꯣ꯫ ꯑꯗꯨꯒꯤ ꯌꯣꯝꯃ ꯄꯨꯈꯠꯂ ꯃꯇꯨꯡꯗ MLAꯒꯤ ꯂꯩꯔꯤꯕ ꯊꯥꯛꯁꯤꯅ ꯑꯃꯨꯛ ꯀꯩꯗꯧꯔꯦ? ꯆꯥꯎꯅ ꯑꯃꯨꯛ ꯌꯦꯡꯁꯤꯟꯕꯤꯔꯀꯥꯟꯗ ꯄꯣꯠꯇꯣ ꯑꯅꯤꯗꯨ ꯇꯨꯅ ꯆꯠꯃꯤꯟꯅꯔꯀꯥꯟꯗ ꯈꯨꯡꯒꯪ ꯑꯃ ꯆꯥꯎꯈꯠꯂꯛꯄ ꯑꯣꯏꯗꯣꯏꯅꯦꯕ꯫ ꯑꯗꯨꯅ ꯄꯟꯆꯥꯌꯠ ꯏꯂꯦꯛꯁꯟꯁꯤꯃ ꯑꯩꯈꯣꯏꯅ ꯍꯦꯡ ꯇꯧ ꯊꯝꯃꯒ ꯉꯁꯥꯏꯒꯤ MLAꯅ ꯄꯨꯅꯤ ꯍꯥꯏꯕꯗꯨ ꯀꯩꯁꯨ ꯉꯝꯃꯣꯏꯕ ꯑꯗꯨꯁꯨ ꯀꯣ꯫ ꯑꯗꯨꯅ ꯂꯩꯔꯤꯕ ꯐꯤꯕꯝꯁꯦ ꯃꯇꯝ ꯆꯥꯅ ꯄꯟꯆꯥꯌꯠ ꯏꯂꯦꯛꯁꯟ ꯄꯥꯡꯊꯣꯛꯄ ꯍꯥꯏꯕꯁꯤꯁꯨ ꯌꯥꯝ ꯃꯁꯅꯤ꯫ ꯑꯗꯨꯅ ꯃꯁꯤ ꯍꯥꯏ ꯀꯣꯔꯠꯅ ꯄꯤꯔꯤꯕ ꯗꯥꯏꯔꯦꯛꯇꯤꯞꯁꯦ ꯑꯊꯨꯕ ꯃꯇꯝꯗ ꯍꯥꯏꯇꯥꯔꯦ, ꯑꯊꯨꯕ ꯃꯇꯝꯗ ꯑꯩꯈꯣꯏ ꯑꯦꯁ ꯁꯨꯟ ꯑꯦꯁ ꯄꯣꯁꯤꯕꯜ ꯇꯧꯕꯤꯅꯅꯕ ꯍꯥꯏꯇꯥꯔꯦꯀꯣ, ꯃꯗꯨꯒꯤ ꯑꯄꯥꯝꯕ ꯊꯝꯖꯒꯦ꯫ ꯂꯣꯏꯅꯅ ꯌꯥꯗꯦ ꯍꯥꯏꯕꯁꯤꯃꯁꯨ ꯈꯪꯍꯜꯂꯦ ꯄ꯭ꯔꯃꯥꯟꯅꯤꯀꯣ꯫ ꯍꯣꯏ꯫ ꯃꯁꯤ ꯌꯥꯝꯅ ꯑꯩꯈꯣꯏꯒꯤ ꯍꯤꯁꯇꯣꯔꯤꯀꯦꯜ ꯑꯣꯏꯕ ꯑꯗꯨꯒꯨꯝꯕ ꯑꯣꯔꯗꯔ ꯑꯃꯅꯤꯀꯣ꯫ ꯑꯁꯤꯅ ꯑꯩꯈꯣꯏ ꯇꯨꯡ ꯀꯣꯏꯅ ꯆꯠꯅꯕ ꯌꯥꯕ ꯑꯗꯨꯝ ꯑꯣꯔꯗꯔ ꯑꯃꯗꯤ ꯑꯣꯏꯍꯧꯔꯅꯤꯀꯣ꯫ ꯃꯈꯥ ꯇꯥꯅ ꯍꯌꯦꯡ ꯑꯅꯗꯔ ꯆꯍꯤ 5ꯒꯤ ꯃꯇꯨꯡꯗ ꯑꯃꯨꯛ ꯀꯩꯗꯧꯔꯦ? ꯃꯈꯥ ꯇꯥꯅ ꯉꯁꯥꯏꯒꯤ ꯀꯟꯇꯤꯅ꯭ꯌꯨ ꯍꯥꯏꯕꯗꯨ ꯁꯤꯖꯤꯟꯅꯔꯒ ꯑꯃꯨꯛ ꯄꯨꯗꯅꯕꯒꯤ ꯑꯣꯏꯕ ꯆꯞ ꯆꯥꯕ ꯑꯣꯔꯗꯔ ꯑꯃꯅꯦꯕ ꯊꯣꯛꯑꯝꯃꯤꯁꯦꯀꯣ꯫ ꯃꯁꯤ ꯉꯁꯤ ꯍꯟꯗꯛꯀꯤ ꯇꯥꯔꯝꯁꯤ ꯋꯥ ꯅꯠꯇꯦ, ꯃꯈꯥ ꯇꯥꯕ ꯃꯤꯔꯣꯟꯁꯤꯡꯅ ꯊꯦꯡꯅꯒꯗꯧꯕ ꯉꯁꯥꯏꯒꯤ ꯈꯣꯡꯊꯥꯡꯗ ꯌꯥꯝꯅ ꯐꯖꯕ ꯑꯗꯨꯒꯨꯝꯕ ꯌꯥꯝ ꯍꯤꯁꯇꯣꯔꯤꯀꯦꯜ ꯑꯣꯏꯕ ꯑꯣꯔꯗꯔ ꯑꯃꯅꯤ ꯊꯝꯖꯒꯦ꯫ ꯑꯗꯨꯅ ꯍꯧꯖꯤꯛꯇꯤ ꯇꯉꯥꯏ ꯐꯗꯅ ꯑꯩꯈꯣꯏ ꯆꯞ ꯆꯥꯅ ꯑꯩꯈꯣꯏ ꯗꯤꯁꯤꯖꯟ ꯂꯧꯔꯛꯑꯕꯅꯤꯅ ꯍꯧꯖꯤꯛꯇꯤ ꯒ꯭ꯔꯥꯎꯟ ꯀꯩꯅꯣꯗꯁꯨ ꯑꯩꯈꯣꯏ ꯒ꯭ꯔꯥꯎꯟꯗꯁꯨ ꯇꯉꯥꯏ ꯐꯗꯅ ꯇꯧꯕ ꯌꯥꯕ ꯉꯁꯥꯏꯒꯤ ꯆꯠꯃꯤꯟꯅꯕ ꯌꯥꯕ, ꯆꯥꯎꯈꯠꯃꯤꯟꯅꯕ ꯌꯥꯕ ꯗꯤꯕꯂꯞ ꯃꯌꯥꯝꯁꯤꯡꯗꯣ ꯑꯩꯈꯣꯏ ꯇꯧꯃꯤꯟꯅꯅꯕꯒꯤ ꯑꯄꯥꯝꯕꯗꯨꯃ ꯊꯝꯃꯀꯥꯟꯗ ꯑꯊꯨꯕ ꯃꯇꯝꯗ ꯏꯂꯦꯛꯁꯟ ꯄꯥꯡꯊꯣꯛꯄꯤꯔꯀꯥꯟꯗ ꯑꯩꯈꯣꯏ ꯑꯗꯨꯒꯨꯝꯕ ꯌꯥꯝ ꯐꯖꯕ ꯁ꯭ꯇꯦꯠ ꯑꯃ ꯍꯥꯏꯇꯥꯔꯦꯀꯣ, ꯑꯣꯏꯅꯕ ꯍꯣꯠꯅꯕꯗ ꯉꯁꯥꯏꯒꯤ ꯒ꯭ꯔꯥꯎꯟꯗꯒꯤ ꯍꯧꯅ ꯑꯩꯈꯣꯏ ꯗꯤꯕꯂꯞꯃꯦꯟ ꯇꯧꯃꯤꯟꯅꯕꯗ ꯑꯩꯈꯣꯏ ꯄꯨꯟꯅ ꯊꯧꯗꯥꯡ ꯂꯧꯃꯤꯟꯅꯁꯦ ꯍꯥꯏꯅ ꯊꯝꯖꯒꯦ꯫